ꯍꯥꯏ ꯃꯌꯥꯝ ꯃꯌꯥꯝꯅ ꯌꯦꯡꯕ ꯋꯤꯁꯤꯗꯦꯟ ꯆꯦꯟ ꯅꯣꯔꯠ ꯃꯨꯡꯅꯦ ꯑꯗꯣ ꯃꯌꯥꯝ ꯑꯩꯒꯤ ꯃꯤꯡ ꯍꯥꯟꯅ ꯈꯪꯃꯤꯟꯅꯔꯁꯦ ꯑꯩꯒꯤ ꯃꯤꯡ ꯃꯝꯇꯥ ꯀꯧꯋꯦꯀꯣ ꯑꯗꯣ ꯃꯌꯥꯝ ꯉꯁꯤꯗꯤ ꯍꯥꯏꯗꯤ ꯉꯥ ꯑꯇꯥꯎꯕ ꯂꯩꯔꯦꯀꯣ ꯑꯗꯨꯒ ꯌꯦꯟ ꯃꯈꯣꯡ ꯑꯇꯥꯎꯕꯅꯦ ꯑꯗꯨ ꯀꯥꯂꯦꯖꯥꯒ ꯃꯀꯟ ꯀꯩꯀꯥꯅꯦ ꯁꯤ ꯃꯄꯥꯟꯗꯩ ꯂꯧꯖꯔꯨꯔꯦꯀꯣ ꯑꯩꯅ ꯑꯗꯣ ꯁꯣꯏꯕꯨꯝ ꯏꯔꯣꯟꯕ ꯑꯃꯅꯦ ꯃꯪꯒꯟꯒ ꯑꯗꯨꯒ ꯁꯤꯅ ꯌꯦꯔꯨꯝ ꯊꯣꯡꯕ ꯑꯃꯒ ꯑꯩꯅ ꯊꯣꯡꯖꯔꯦꯀꯣ ꯑꯗꯨꯗꯤ ꯃꯌꯥꯝ ꯃꯇꯝ ꯃꯥꯡꯍꯟꯗꯕꯤꯗ ꯆꯥꯍꯧꯔꯁꯤꯀꯣ ꯑꯗꯨꯗꯤ ꯆꯥꯔꯁꯦ ꯑꯗꯨ ꯀꯔꯝꯕ ꯍꯥꯟꯅ ꯆꯥꯁꯤꯒꯦ ꯌꯦꯔꯨꯝꯁꯦ ꯍꯥꯟꯅ ꯆꯥꯁꯤꯀꯣ ꯌꯦꯔꯨꯝꯁꯦ ꯑꯗꯣ ꯃꯌꯥꯝ ꯑꯩꯅ ꯊꯣꯡꯕꯅꯦ ꯑꯁ ꯁꯥꯔꯤꯌꯦ ꯃꯅꯤꯟ ꯀꯥꯔꯤꯀꯣ ꯎꯗꯕ꯭ꯔꯥ ꯈꯪꯗꯦ ꯀꯦꯃꯦꯔꯥꯗꯤ ꯑꯗꯣ ꯁꯥꯔꯤꯌꯦ ꯍꯥ sino kailangan ka? Ano? Em siete de nga sin tim jari ko. Tunga sin bima.
ꯃꯌꯥꯝ ꯂꯣꯏꯁꯤꯟꯅꯔꯦ ꯑꯗꯨꯒ ꯂꯣꯏꯔꯦꯀꯣ ꯃꯌꯥꯝ ꯃꯊꯪ ꯚꯤꯗꯤꯑꯣꯗ ꯑꯗꯨꯝ ꯊꯦꯡꯅꯔꯁꯦ